ꯍꯦꯜꯂꯣ ꯃꯌꯥꯝ, ꯉꯁꯤꯒꯤ ꯑꯩꯒꯤ ꯚꯤꯗꯤꯑꯣꯁꯦ ꯑꯩꯈꯣꯏꯒꯤ ꯌꯥꯝꯅ ꯑꯍꯥꯎꯕ ꯑꯩꯈꯣꯏ ꯆꯥꯍꯧ ꯑꯃꯨꯕꯤ ꯍꯥꯏꯅꯗ꯭ꯔꯥ, ꯑꯗꯨꯒꯤ ꯈꯤꯔꯗꯣ ꯑꯣꯏꯅ ꯍꯧꯖꯔꯦ꯫ ꯑꯗꯣ ꯑꯩꯅ ꯆꯥꯍꯧ ꯑꯃꯨꯕꯤꯒꯤ ꯈꯤꯔꯁꯦ ꯀꯃꯥꯏꯅ ꯍꯧꯒꯦ ꯍꯥꯏꯗꯣ ꯑꯗꯨꯒꯤ ꯚꯤꯗꯤꯑꯣꯁꯦ ꯌꯦꯡꯃꯤꯟꯅꯔꯁꯤ ꯃꯌꯥꯝ꯫ ꯑꯗꯨꯒꯤꯗꯃꯛꯇ ꯑꯩꯅ ꯑꯁꯤꯗ ꯆꯥꯍꯧꯁꯦ ꯈꯔ ꯂꯧꯖꯔꯦ꯫ ꯁꯤꯗ ꯆꯥꯍꯧꯁꯦ ꯌꯦꯡꯕꯗꯗꯤ ꯆꯦꯡꯁꯦ ꯃꯨꯗꯦꯀꯣ, ꯑꯗꯨꯝ ꯌꯦꯡꯕꯗ ꯆꯦꯡꯁꯦ ꯃꯣꯇꯛ ꯇꯧꯔꯒ ꯎꯕꯅꯦꯕꯀꯣ꯫ ꯑꯗꯣ ꯑꯃꯨꯛ ꯆꯦꯡꯁꯦ ꯁꯤꯒ ꯍꯥꯞꯆꯤꯜꯂꯒ ꯑꯩꯅ ꯀꯔꯤ ꯀꯃꯥꯏꯅ ꯇꯧꯔꯒ ꯍꯧꯒꯦ ꯍꯥꯏꯗꯣ ꯌꯦꯡꯁꯦ꯫ ꯑꯗꯨꯒꯤꯗꯃꯛꯇ ꯊꯝꯕ ꯃꯆꯜꯁꯤꯡꯁꯨ ꯁꯤꯗ ꯂꯣꯏꯅ ꯂꯩꯖꯔꯦ ꯃꯌꯥꯝ꯫ ꯃꯆꯜꯁꯤꯡꯁꯤꯗꯤ ꯁꯤꯗ ꯂꯩꯔꯦ꯫ ꯑꯩꯅ ꯕꯗꯥꯝ ꯈꯔ ꯁꯤꯒ ꯁꯦꯝꯃꯒ ꯊꯝꯃꯦ꯫ ꯑꯗꯨꯒ ꯁꯤꯅ ꯀꯣꯟꯗꯦꯟꯁ ꯃꯤꯜꯛꯇꯣ, ꯑꯗꯨꯗꯣ ꯀꯥꯞꯁꯤꯒ ꯈꯖꯤꯛ ꯑꯃ ꯍꯥꯞꯄꯦ꯫ ꯑꯗ ꯆꯤꯅꯤꯁꯨ ꯂꯩꯔꯦ, ꯑꯗꯣ ꯆꯥꯍꯧꯗꯨꯅ ꯁꯤꯒ ꯂꯩꯔꯦ, ꯑꯦꯂꯥꯏꯆꯤꯁꯨ ꯑꯍꯨꯝꯒ ꯂꯩꯔꯦ, ꯁꯪꯒꯣꯝꯁꯨ ꯀꯥꯞ ꯑꯃ, ꯒ꯭ꯂꯥꯁ ꯑꯃ ꯂꯧꯔꯒ ꯂꯩꯔꯦ꯫ ꯃꯆꯜ ꯄꯨꯝꯅꯃꯛꯁꯦ ꯁꯤꯒ ꯄꯨꯟꯁꯤꯜꯂꯒ ꯑꯩꯅ ꯂꯣꯏꯅ ꯊꯝꯖꯔꯦ ꯃꯌꯥꯝ꯫ ꯑꯗꯨꯒ ꯍꯧꯖꯤꯛ ꯑꯩ ꯆꯦꯡꯁꯦ, ꯁꯤꯗ ꯂꯩꯔꯤꯕ ꯆꯦꯡꯁꯦ ꯍꯥꯟꯅ ꯆꯥꯝꯊꯣꯛꯑꯒꯦꯀꯣ꯫ ꯑꯗꯣ ꯆꯥꯝꯊꯣꯛꯄꯒꯤꯗꯃꯛꯇ ꯁꯤꯒ ꯍꯥꯞꯆꯤꯜꯂꯒ ꯆꯦꯡꯁꯦ ꯆꯥꯝꯊꯣꯛꯑꯒꯗꯤ ꯃꯥꯏ ꯃꯆꯨꯁꯦ ꯈꯔ ꯑꯣꯟꯈ꯭ꯔꯅꯤ꯫ ꯆꯥꯝꯊꯣꯛꯑꯒ ꯃꯆꯨ ꯑꯣꯜꯂꯤ, ꯊꯣꯡꯕ ꯂꯣꯏꯔꯒ ꯑꯃꯨꯛ ꯃꯆꯨ ꯑꯃ ꯑꯣꯜꯂꯦꯕꯀꯣ꯫ ꯑꯩꯈꯣꯏ ꯆꯥꯍꯧ ꯃꯨꯕꯤꯁꯨ ꯍꯥꯏ, ꯑꯗꯨꯒ ꯆꯥꯍꯧ ꯑꯉꯥꯡꯕꯤꯁꯨ ꯍꯥꯏꯕ꯭ꯔꯥ ꯍꯥꯏꯅꯕ꯭ꯔꯥ, ꯃꯌꯥꯝ ꯍꯥꯏꯕꯤꯔꯛꯑꯣ꯫ ꯃꯌꯥꯝ ꯀꯅꯥ ꯀꯅꯥꯅ ꯀꯔꯤ ꯍꯥꯏꯅ ꯍꯥꯏꯅꯕ ꯃꯔꯣꯟꯗꯣ꯫ ꯑꯗꯣ ꯆꯥꯍꯧꯁꯦ ꯆꯥꯝꯊꯣꯛꯑꯒꯗꯤꯀꯣ, ꯄꯨꯂꯥ ꯎꯕꯗ ꯈꯔ ꯋꯥꯎꯇꯛ ꯇꯧꯅ ꯎꯔꯝꯕꯗꯣ ꯆꯥꯝꯊꯣꯛꯑ ꯃꯇꯨꯡꯗꯗꯤ ꯃꯆꯨꯁꯦ ꯈꯔ ꯐꯖꯔꯛꯑꯦꯕꯀꯣ꯫ ꯑꯩꯈꯣꯏꯒꯤ ꯑꯉꯥꯡꯕꯒ ꯑꯃꯨꯕꯒ ꯆꯥꯟꯅꯔꯒ ꯑꯣꯟꯕ ꯃꯆꯨꯗꯣ ꯑꯗꯨꯃꯥꯏꯅ ꯑꯣꯜꯂꯦꯕꯀꯣ꯫ ꯏꯁꯤꯡꯁꯦ ꯁꯦꯡꯅ ꯍꯩꯗꯣꯛꯈ꯭ꯔꯒꯦ꯫ ꯍꯩꯗꯣꯛꯈ꯭ꯔꯒ ꯑꯩꯅ ꯆꯥꯍꯧꯁꯦ ꯑꯃꯨꯛ ꯆꯥꯝꯕ ꯂꯣꯏꯔꯒꯗꯤ ꯃꯃꯤꯠ ꯁꯦꯡꯉꯦꯕꯀꯣ꯫ ꯑꯗꯣ ꯏꯁꯤꯡꯁꯦ ꯍꯩꯗꯣꯛꯈ꯭ꯔꯦ꯫ ꯍꯩꯗꯣꯛꯈ꯭ꯔꯒ ꯆꯥꯍꯧ ꯆꯦꯡꯁꯦ ꯂꯣꯏꯅ ꯁꯤꯗ ꯂꯩꯔꯦ꯫ ꯑꯆꯥꯝꯕ ꯆꯦꯡꯗꯨꯅꯤ ꯁꯤꯗ ꯂꯩꯔꯤꯁꯦ꯫ ꯑꯗꯨꯒ ꯍꯧꯖꯤꯛ ꯑꯩ ꯑꯁꯤꯒ ꯄꯥꯇ꯭ꯔꯁꯦ ꯑꯁꯤꯒ ꯊꯣꯡꯗꯣꯛꯑꯒꯦꯕ꯫ ꯆꯥꯍꯧꯁꯦ ꯍꯥꯟꯅ ꯊꯣꯡꯗꯣꯛꯇꯣꯏꯅꯦ ꯑꯩꯒꯤꯁꯦ꯫ ꯑꯗꯣ ꯆꯥꯍꯧꯁꯦ ꯊꯣꯡꯗꯣꯛꯅꯕꯒꯤ ꯍꯥꯏꯅ ꯁꯤꯒ ꯍꯥꯞꯆꯦ꯫ ꯀꯣꯟꯁꯦ ꯊꯣꯡꯅꯕꯒꯤ ꯀꯣꯟꯁꯤꯅ ꯈꯔ ꯆꯥꯎꯔꯦ, ꯆꯥꯍꯧꯁꯤꯅ ꯈꯔ ꯂꯤꯛꯑꯦ꯫ ꯀꯩꯅꯣ ꯍꯥꯏꯗꯤ ꯈꯤꯔꯁꯤꯗꯤ ꯁꯪꯒꯣꯝ ꯍꯥꯞꯆꯤꯜꯂꯒ ꯌꯥꯝꯊꯣꯔꯛꯏꯗꯅꯀꯣ, ꯑꯗꯨꯗꯨꯅꯅꯦꯕ꯫ ꯑꯗꯣ ꯑꯩ ꯑꯣꯏꯔꯁꯨ ꯑꯩ ꯍꯥꯞꯆꯤꯜꯂꯦ꯫ ꯍꯥꯞꯆꯤꯜꯂꯒ ꯑꯩ ꯁꯤꯒ ꯑꯩ ꯆꯥꯍꯧ ꯑꯩꯅ ꯍꯥꯞꯈꯤꯕ ꯆꯥꯍꯧꯒꯤ ꯆꯥꯡꯗꯨꯒꯤ ꯏꯁꯤꯡꯁꯦ ꯈꯤꯇꯪ ꯍꯦꯟꯀꯛ ꯇꯧꯔꯒ ꯍꯥꯞꯄꯦꯕꯀꯣ꯫ ꯍꯥꯞꯄꯒ ꯁꯨꯃꯥꯏꯅ ꯇꯧꯔꯒ ꯆꯥꯍꯧꯁꯦ ꯊꯣꯡꯗꯣꯛꯑꯦ꯫ ꯊꯣꯡꯗꯣꯛꯑꯒ ꯑꯩ ꯑꯁꯦ ꯃꯨꯟꯅꯕꯒꯤ ꯊꯝꯃꯒꯦꯕꯀꯣ꯫ ꯑꯗꯣ ꯃꯈꯨꯝꯁꯦ ꯈꯨꯝꯖꯤꯜꯂꯒ ꯊꯤꯡꯖꯤꯜꯂꯒ ꯊꯝꯈ꯭ꯔꯦ꯫ ꯑꯗꯣ ꯑꯩꯁꯦ ꯊꯣꯡꯉꯦ꯫ ꯊꯣꯡꯕ ꯂꯣꯏꯔꯒ ꯌꯦꯡꯉꯨ, ꯆꯥꯛꯁꯦ ꯃꯨꯜꯂꯦ ꯍꯥꯏꯕ ꯀꯥꯟꯗꯨꯒ ꯑꯩꯅ ꯍꯥꯡꯗꯣꯛꯑꯒ ꯌꯦꯡꯉꯒꯦ꯫ ꯍꯧꯖꯤꯛ ꯆꯥꯛꯁꯦ ꯁꯨꯃꯥꯏꯅ ꯍꯥꯡꯗꯣꯛꯑꯒ ꯌꯦꯡꯕꯗꯤ ꯆꯥꯍꯧꯁꯦ ꯀꯌꯥꯝ ꯐꯖꯅ ꯃꯨꯜꯂꯦ ꯈꯪꯕ꯭ꯔꯥ? ꯌꯦꯡꯉꯨꯁꯦ, ꯀꯦꯛ ꯑꯗꯨꯃꯥꯏꯅ ꯇꯧꯔ ꯃꯅꯨꯡꯗ ꯐꯝꯃꯒ ꯂꯩꯔꯝꯃꯦꯕꯀꯣ꯫ ꯐꯖꯕꯅ ꯆꯥꯛꯁꯦ ꯎꯕꯗ꯫ ꯑꯗꯨꯅꯤ ꯃꯌꯥꯝ, ꯑꯁꯤ ꯉꯥꯏꯍꯥꯛ ꯏꯪꯍꯜꯂꯁꯤ꯫ ꯏꯪꯍꯟꯅꯕꯒꯤ ꯏꯪꯕ ꯐꯥꯎꯕꯗ ꯑꯩ ꯑꯗꯨꯝ ꯊꯝꯃꯒꯦꯀꯣ꯫ ꯑꯗꯨꯒ ꯁꯤ ꯏꯪꯉꯤꯉꯩꯗ ꯑꯩ ꯍꯧꯖꯤꯛ ꯆꯥꯛꯍꯧꯒꯤ ꯈꯤꯔꯁꯦ ꯍꯧꯅꯕꯒꯤ ꯑꯩꯅ ꯊꯧꯔꯥꯡ ꯇꯧꯔꯒꯦ꯫ ꯑꯗꯨꯗꯤ ꯌꯦꯡꯉꯨꯁꯦ ꯃꯌꯥꯝ, ꯑꯩꯅ ꯈꯥꯡ ꯑꯃ ꯊꯥꯡꯒꯠꯆꯔꯦꯀꯣ꯫ ꯈꯥꯡꯁꯤꯒ ꯑꯩꯅ ꯍꯥꯞꯇꯣꯏꯁꯦ ꯍꯧꯖꯤꯛ ꯘꯤꯁꯦ ꯆꯥꯃꯁ ꯑꯃ ꯄꯨꯔꯥ ꯑꯣꯏꯗꯦꯕꯀꯣ, ꯑꯗꯣ ꯁꯨꯝ ꯆꯥꯃꯁ ꯃꯆꯥ ꯑꯃꯗꯤ ꯑꯣꯏꯅꯦꯕ꯫ ꯑꯗꯣ ꯁꯨꯃꯥꯏꯅ ꯑꯩ ꯘꯤꯁꯦ ꯈꯔ ꯍꯥꯞꯆꯤꯟꯖꯔꯦ꯫ ꯌꯥꯝꯅ ꯍꯥꯞꯄꯁꯨ ꯌꯥꯏ, ꯂꯤꯛꯅ ꯍꯥꯞꯄꯁꯨ ꯌꯥꯏ꯫ ꯑꯗꯣ ꯑꯩ ꯘꯤꯁꯦ ꯁꯨꯃꯥꯏꯅ ꯈꯖꯤꯛ ꯈꯖꯤꯛ ꯍꯥꯞꯆꯤꯜꯂꯦ꯫ ꯘꯤꯁꯦ ꯍꯥꯞꯆꯤꯜꯂꯒꯀꯣ, ꯑꯩ ꯉꯁꯥꯏ ꯗ꯭ꯔꯥꯏ ꯐ꯭ꯔꯨꯠꯁ ꯈꯔ ꯁꯦꯝꯃꯒ ꯊꯝꯕꯗꯣ, ꯀꯥꯖꯨ ꯕꯗꯥꯝꯒ ꯑꯩꯈꯣꯏꯒꯤ ꯕꯗꯥꯝ ꯑꯜꯃꯣꯟꯒ ꯑꯗꯨꯗꯨꯒꯅꯦꯕꯀꯣ, ꯑꯅꯤꯁꯦ ꯐꯖꯅ ꯉꯧꯊꯣꯛꯑꯒꯦ꯫ ꯉꯥꯏꯍꯥꯛ ꯉꯧꯊꯣꯛꯄ ꯍꯥꯏꯁꯦ ꯀꯥꯅ ꯉꯧꯗꯣꯏ ꯅꯠꯇꯦꯕꯀꯣ, ꯍꯥꯏꯐꯦꯠꯇꯪ ꯉꯧꯗꯣꯏꯅꯦꯕꯀꯣ, ꯕꯗꯥꯝꯒꯤ ꯃꯍꯥꯎꯁꯦ ꯍꯦꯟꯅꯕꯒꯤ, ꯑꯗꯨꯗꯒꯤ ꯕꯗꯥꯝꯁꯦ, ꯍꯥꯞꯄꯤꯕ ꯕꯗꯥꯝꯁꯦ ꯇꯦꯛꯈꯠꯅꯕꯒꯤ ꯍꯥꯏꯗꯅꯅꯦ꯫ ꯑꯗꯣ ꯁꯨꯃꯥꯏꯅ ꯆꯥꯃꯁ ꯃꯆꯥ ꯑꯃ ꯂꯧꯔꯒꯅꯦ, ꯆꯥꯃꯁ ꯑꯃꯅ ꯑꯩ ꯑꯣꯠꯈꯥꯏꯔꯦ꯫ ꯑꯣꯠꯈꯥꯏꯔꯒ ꯍꯥꯏꯐꯦꯠ ꯀꯥꯗ꯭ꯔꯤꯉꯩꯗ, ꯃꯥꯅꯦ, ꯕ꯭ꯔꯥꯎꯟ ꯀꯂꯔꯒ ꯑꯣꯏꯗ꯭ꯔꯤꯉꯩꯗ ꯃꯩꯁꯦ ꯂꯩꯊꯔꯒ ꯉꯧꯔꯤꯅꯦꯕꯀꯣ꯫ ꯑꯗꯣ ꯑꯩ ꯕꯗꯥꯝꯁꯤꯡꯁꯦ ꯂꯣꯏꯅ ꯂꯧꯊꯣꯛꯆꯔꯒꯦ꯫ ꯂꯧꯊꯣꯛꯑꯒ ꯂꯦꯝꯍꯧꯔꯤꯕ ꯘꯤꯁꯤꯒ ꯑꯁꯤꯒ ꯑꯃꯨꯛꯀ ꯑꯃꯨꯛ ꯑꯩ ꯁꯪꯒꯣꯝꯁꯦ ꯑꯃꯨꯛ ꯉꯧꯊꯣꯛꯆꯗꯣꯏꯅꯦꯕꯀꯣ꯫ ꯁꯪꯒꯣꯝꯁꯦ ꯀꯃꯥꯏꯅ ꯉꯧꯒꯦ ꯍꯥꯏꯗꯣ ꯑꯗꯨꯁꯨ ꯌꯦꯡꯉꯁꯤ ꯃꯌꯥꯝ꯫ ꯑꯗꯨꯗꯤ ꯑꯩ ꯍꯥꯟꯅ ꯕꯗꯥꯝꯁꯤꯡꯁꯦ ꯍꯥꯟꯅ ꯂꯧꯊꯣꯛꯆꯔꯒꯦ꯫ ꯕꯗꯥꯝꯁꯤꯡꯁꯦ ꯂꯧꯊꯣꯛꯄ ꯂꯣꯏꯔꯦ꯫ ꯑꯗꯣ ꯌꯦꯡꯉꯨ, ꯕꯗꯥꯝꯁꯦ ꯌꯦꯡꯁꯤꯁꯦ ꯃꯌꯥꯝꯁꯦ, ꯕꯗꯥꯝꯁꯦ ꯉꯧꯗꯕ ꯑꯗꯨꯃꯥꯏꯅ ꯃꯥꯟꯕꯅꯤ꯫ ꯃꯥꯏ ꯃꯆꯨꯁꯤꯁꯨ ꯑꯃꯐꯥꯎ ꯃꯥꯡꯗꯦ, ꯃꯥꯏ ꯃꯁꯥꯒꯤ ꯃꯆꯨꯗ ꯁꯨꯝ ꯂꯩ꯫ ꯑꯗꯨꯒ ꯍꯧꯖꯤꯛ ꯑꯩꯒꯤ ꯁꯪꯒꯣꯝꯁꯦ ꯉꯧꯅꯕꯒꯤ ꯑꯩꯅ ꯁꯪꯒꯣꯝꯁꯤꯡꯁꯦ ꯂꯣꯏꯅ ꯆꯨꯝꯃꯒ ꯑꯃꯨꯛ ꯑꯃꯨꯛ ꯍꯥꯞꯆꯤꯟꯖꯔꯦ꯫ ꯑꯗꯣ ꯁꯪꯒꯣꯝꯁꯦ ꯆꯨꯝꯃꯕ ꯃꯇꯨꯡꯗꯁꯨ ꯁꯪꯒꯣꯝꯁꯦ ꯇꯥꯎꯔꯤꯁꯦ ꯑꯃꯣꯠꯄ ꯅꯠꯇꯦꯕꯀꯣ, ꯉꯁꯥꯏ ꯑꯩꯅ ꯕꯗꯥꯝꯗꯣ ꯉꯧꯔꯨꯕꯗꯣ ꯘꯤꯗꯨꯒ ꯑꯗꯨꯗꯨꯒꯤ ꯃꯥꯏ ꯃꯔꯦꯛꯇꯨꯅꯦꯕꯀꯣ꯫ ꯑꯗꯨꯗꯨꯅ ꯁꯪꯒꯣꯝꯁꯦ ꯐꯠꯇꯕ ꯅꯠꯇꯦꯕ, ꯐꯠꯇꯕ ꯇꯥꯎꯕ ꯅꯠꯇꯦ, ꯑꯃꯣꯠꯄ ꯇꯥꯎꯕ ꯅꯠꯇꯦꯕ꯫ ꯑꯗꯣ ꯁꯨꯃꯥꯏꯅ ꯇꯧꯔꯒ ꯘꯤꯁꯤꯒ ꯑꯩꯅ ꯁꯪꯒꯣꯝꯁꯦ ꯉꯧꯔꯒ ꯑꯣꯠꯈꯥꯏꯖꯔꯦ꯫ ꯑꯗꯨꯒ ꯑꯦꯂꯥꯏꯆꯤꯒꯤ ꯄꯥꯎꯗꯔꯗꯨꯁꯨ ꯈꯔ ꯍꯥꯞꯆꯤꯟꯖꯔꯦ꯫ ꯑꯗꯨꯒ ꯑꯃꯨꯛ ꯆꯥꯃꯁꯁꯤꯅ ꯑꯣꯠꯈꯥꯏꯔꯦ, ꯍꯟꯖꯟ ꯍꯟꯖꯟꯅ ꯑꯣꯠꯈꯥꯏꯔꯦꯀꯣ꯫ ꯑꯣꯠꯈꯥꯏꯔꯒ ꯑꯩ ꯍꯧꯖꯤꯛ ꯆꯤꯅꯤꯁꯤ ꯑꯃꯨꯛ ꯍꯥꯞꯆꯤꯜꯂꯦ꯫ ꯉꯁꯥꯏ ꯑꯩꯅ ꯇꯦꯡꯀꯣꯠꯇ ꯊꯝꯕ ꯆꯤꯅꯤꯗꯣ, ꯆꯤꯅꯤꯁꯤꯡꯗꯨꯁꯨ ꯑꯩꯅ ꯂꯣꯏꯅ ꯁꯤꯒ ꯍꯥꯞꯆꯤꯜꯂꯦ꯫ ꯑꯁꯤ ꯑꯃꯨꯛ ꯑꯩꯅ ꯑꯣꯠꯈꯥꯏꯔꯒ ꯆꯤꯅꯤꯁꯦ ꯇꯨꯝꯕ ꯐꯥꯎꯕꯒꯤ ꯑꯩ ꯉꯧꯖꯔꯒꯦ꯫ ꯑꯁꯨꯃꯥꯏꯅ ꯉꯥꯏꯍꯥꯛ ꯉꯧꯃꯤꯟꯅꯔꯕ ꯃꯇꯨꯡꯗꯀꯣ, ꯑꯩ ꯍꯧꯖꯤꯛ ꯁꯤꯒ ꯉꯁꯥꯏ ꯑꯦꯂꯥꯏꯆꯤꯗꯣ ꯑꯗꯨꯗꯣ ꯃꯣꯏ ꯍꯥꯞꯆꯤꯟꯖꯔꯦ꯫ ꯁꯨꯃꯥꯏꯅ ꯇꯧꯔꯒ ꯍꯥꯞꯆꯤꯜꯂꯦ꯫ ꯑꯗꯨꯒ ꯍꯧꯖꯤꯛ ꯆꯥꯛꯍꯧꯁꯦ ꯈꯥꯏꯗꯣꯛꯑ ꯊꯝꯕꯗꯣ ꯌꯦꯡꯉꯨꯁꯦ, ꯐꯖꯗ꯭ꯔꯗꯣ ꯃꯆꯨꯁꯦ? ꯃꯆꯨꯁꯦ ꯁꯥꯊꯤꯅ ꯐꯖꯔꯦꯀꯣ꯫ ꯑꯩꯗꯤ ꯌꯥꯝꯅ, ꯑꯩꯒꯤ ꯃꯤꯠꯇꯗꯤ ꯌꯥꯝ ꯐꯖꯔꯦꯕ ꯆꯥꯛꯍꯧꯁꯦ ꯎꯕꯗꯀꯣ꯫ ꯑꯗꯨꯗꯣ ꯁꯤꯁꯦ ꯍꯥꯞꯆꯤꯜꯂꯒꯦ, ꯁꯤꯃꯨꯛ ꯍꯥꯞꯆꯤꯜꯂꯒꯦ, ꯁꯤꯃꯨꯛ ꯍꯥꯞꯆꯤꯜꯂꯒ ꯉꯥꯏꯍꯥꯛ ꯑꯩ ꯂꯣꯟꯊꯣꯛꯑꯒꯦꯕꯀꯣ, ꯉꯧꯃꯤꯟꯅꯔꯒꯦ꯫ ꯑꯁꯤ ꯐꯖꯅ ꯍꯥꯞꯆꯤꯜꯂꯒ ꯈꯥꯕꯩꯁꯤꯅ ꯑꯣꯠꯈꯥꯏꯔꯒ, ꯑꯣꯠꯈꯥꯏꯔꯒ ꯊꯣꯡꯗꯣꯏꯅꯦꯕꯀꯣ꯫ ꯁꯪꯒꯣꯝꯁꯤꯒ ꯆꯥꯛꯍꯧꯁꯤꯒ ꯐꯖꯅ ꯃꯨꯟꯅ ꯃꯔꯩ ꯃꯨꯟꯅ ꯑꯣꯠꯇꯣꯏꯅꯦ, ꯃꯩꯁꯦ ꯌꯥꯝꯅ ꯀꯟꯗꯕꯤꯗ꯫ ꯑꯗꯣ ꯁꯨꯃꯥꯏꯅ ꯇꯧꯔꯒ ꯐꯖꯅ ꯇꯧꯔꯒ ꯑꯩ ꯆꯥꯛꯍꯧꯁꯦ ꯊꯣꯡꯖꯔꯦ꯫ ꯆꯥꯛꯍꯧ ꯆꯦꯡꯁꯦ ꯍꯥꯞꯆꯤꯜꯂꯒꯗꯤ ꯁꯪꯒꯣꯝ ꯉꯧꯁꯣꯛ ꯉꯧꯔꯝꯕꯗꯣ ꯑꯗꯨ ꯃꯆꯨꯁꯦ ꯍꯥꯏꯐꯦꯠꯀ ꯑꯣꯟꯈ꯭ꯔꯦꯕꯀꯣ꯫ ꯃꯆꯨꯁꯦ ꯑꯩꯈꯣꯏ ꯄꯔꯄꯜ ꯑꯣꯏ ꯀꯔꯤ ꯑꯣꯏ ꯍꯥꯏꯐꯦꯠꯇꯪ ꯃꯆꯨꯁꯦ ꯁꯪꯒꯣꯝꯁꯦ ꯑꯣꯟꯕ ꯍꯧꯔꯛꯑꯦꯕꯀꯣ꯫ ꯑꯗꯨ ꯃꯄꯨ ꯑꯩ ꯑꯗꯨꯝ ꯈꯥꯕꯩꯁꯤꯅ ꯑꯣꯠꯈꯥꯏꯔꯦ꯫ ꯑꯗꯨꯒ ꯐꯖꯅ ꯁꯧꯍꯜꯂꯦ꯫ ꯐꯖꯅ ꯁꯧꯍꯜꯂꯒ ꯃꯍꯤꯁꯦ ꯈꯔ ꯀꯪꯁꯤꯟꯕ ꯐꯥꯎ ꯁꯧꯍꯟꯗꯣꯏꯅꯦꯕꯀꯣ꯫ ꯑꯗꯨꯒ ꯑꯩꯅ ꯉꯁꯥꯏ ꯊꯝꯕ ꯀꯣꯟꯗꯦꯟꯁ ꯃꯤꯜꯛꯇꯣ ꯑꯗꯨꯃꯨꯛ ꯑꯩꯅ ꯁꯤꯒ ꯍꯥꯞꯆꯤꯟꯖꯔꯦ꯫ ꯀꯣꯟꯗꯦꯟꯁ ꯃꯤꯜꯛꯁꯦ ꯍꯥꯞꯆꯤꯜꯂꯒꯗꯤꯅꯦ ꯑꯣꯠꯄꯒꯤ ꯃꯊꯧ ꯇꯥꯏꯌꯦꯕꯀꯣ꯫ ꯀꯩꯒꯤꯅꯣ ꯍꯥꯏꯗꯤ ꯁꯪꯒꯣꯝꯁꯦ ꯃꯈꯥꯗ ꯐꯝꯖꯤꯜꯂꯒ ꯀꯥꯁꯟꯈꯤꯅꯤ ꯍꯥꯏꯗꯅ ꯌꯥꯝꯅ ꯑꯣꯠꯄꯒꯤ ꯃꯊꯧ ꯇꯥꯏ꯫ ꯑꯗꯣ ꯑꯩ ꯁꯨꯃꯥꯏꯅ ꯆꯥꯃꯁꯅ ꯑꯣꯠꯈꯥꯏꯔ ꯑꯣꯠꯈꯥꯏꯔ ꯀꯣꯟꯗꯦꯟꯁ ꯃꯤꯜꯛꯁꯤꯁꯨ ꯍꯥꯞꯆꯤꯟꯖꯔꯦ꯫ ꯍꯥꯞꯆꯤꯜꯂꯒꯀꯣ ꯉꯁꯥꯏꯒꯤ ꯀꯥꯞꯁꯤꯒ ꯇꯣꯠꯅ ꯂꯩꯍꯧꯕ ꯁꯪꯒꯣꯝꯁꯦ ꯑꯁꯤꯁꯨ ꯑꯩꯅ ꯆꯥꯃꯁꯁꯤꯅꯀꯣ ꯑꯂꯣꯟꯕ ꯁꯪꯒꯣꯝꯁꯤꯒꯤ ꯂꯧꯈꯠꯂꯒꯅꯦ ꯑꯣꯠꯈꯥꯏꯔꯒ ꯁꯤꯁꯨ ꯇꯦꯡꯁꯤꯜꯂꯒ ꯑꯩꯅ ꯂꯣꯏꯅ ꯍꯥꯞꯆꯤꯟꯕꯗꯨꯅꯦꯕꯀꯣ꯫ ꯑꯗꯣ ꯁꯨꯃꯥꯏꯅ ꯇꯧꯔꯒ ꯍꯥꯞꯆꯤꯟꯖꯔꯦ꯫ ꯍꯥꯞꯆꯤꯜꯂꯒ ꯑꯁꯤ ꯑꯃꯨꯛꯀ ꯑꯃꯨꯛ ꯐꯖꯅ ꯁꯧꯍꯜꯂꯒꯦ꯫ ꯑꯁꯤꯁꯦ ꯍꯥꯞꯆꯤꯜꯂꯒ ꯐꯖꯅ ꯁꯧꯍꯜꯂꯒꯦ ꯆꯥꯛꯍꯧꯁꯦ꯫ ꯑꯗꯨꯒ ꯌꯦꯡꯉꯁꯤ ꯃꯌꯥꯝ꯫ ꯃꯍꯤꯁꯦ ꯌꯥꯝꯅꯁꯨ ꯂꯥꯡꯍꯜꯂꯔꯣꯏ, ꯌꯥꯝꯅꯁꯨ ꯀꯨꯡꯕ ꯑꯣꯏꯔꯣꯏꯕꯀꯣ꯫ ꯀꯩꯅꯣ ꯍꯥꯏꯗꯤ ꯁꯪꯒꯣꯝ ꯈ꯭ꯔꯤꯁꯦ ꯍꯧꯔꯕ ꯃꯇꯨꯡꯗ ꯏꯪꯊꯔꯒ ꯃꯍꯤꯁꯦ ꯀꯪꯁꯤꯜꯂꯤ, ꯐꯛꯆꯜꯂꯦꯕꯀꯣ꯫ ꯑꯗꯨꯝꯀꯣ ꯑꯩ ꯑꯁꯦ ꯁꯪꯒꯣꯝꯁꯦ ꯁꯧꯕ ꯍꯧꯒꯠꯂꯛꯑꯦ꯫ ꯁꯧꯕꯒꯤ ꯆꯥꯡꯁꯦ ꯌꯦꯡꯉꯨꯁꯦ, ꯐꯖꯅ ꯑꯝꯇ ꯁꯧꯗꯣꯛꯍꯜꯂꯒꯦ꯫ ꯁꯧꯗꯣꯛꯍꯜꯂꯦ, ꯐꯖꯅ ꯁꯧꯔꯦꯀꯣ꯫ ꯐꯖꯅ ꯁꯧꯔꯛꯑꯕ ꯀꯥꯟꯗꯨꯒ ꯌꯦꯡꯉꯨ, ꯑꯩ ꯍꯧꯖꯤꯛ ꯑꯃꯨꯛꯀ ꯑꯃꯨꯛ ꯑꯁꯤꯁꯦ ꯑꯩꯅ ꯍꯥꯞꯆꯤꯟꯗꯣꯏꯁꯦ ꯉꯁꯥꯏ ꯗ꯭ꯔꯥꯏ ꯐ꯭ꯔꯨꯠꯁ ꯈꯔ ꯉꯧꯔꯒ ꯊꯝꯈꯤꯕꯗꯣ, ꯀꯥꯖꯨ ꯕꯗꯥꯝꯒ ꯑꯜꯃꯣꯟ ꯕꯗꯥꯝꯒꯗꯣ ꯑꯩꯅ ꯉꯁꯥꯏ ꯉꯧꯔꯒ ꯊꯝꯕꯗꯣ, ꯑꯗꯨꯁꯤꯡꯗꯣ ꯑꯃꯨꯛ ꯁꯤꯒ ꯆꯥꯏꯁꯟꯗꯣꯏꯅꯦ꯫ ꯑꯗꯣ ꯃꯩꯁꯦ ꯑꯩꯅ ꯂꯣꯏꯅ ꯑꯣꯐ ꯇꯧꯁꯤꯟꯖꯔꯦꯀꯣ꯫ ꯃꯩꯁꯦ ꯑꯣꯐ ꯇꯧꯁꯜꯂꯕ ꯃꯇꯨꯡꯗ ꯕꯗꯥꯝꯁꯤꯡꯗꯣ ꯂꯣꯏꯅ ꯁꯤꯒ ꯁꯨꯃꯥꯏꯅ ꯆꯈꯥꯏꯖꯔꯦꯀꯣ꯫ ꯆꯈꯥꯏꯔꯒ ꯊꯝꯃꯦ꯫ ꯑꯗꯣ ꯉꯥꯏꯍꯥꯛ ꯏꯪꯍꯜꯂꯁꯤꯀꯣ꯫ ꯏꯪꯍꯜꯂꯒꯗꯤ ꯁꯪꯒꯣꯝ ꯈꯤꯔꯁꯦ ꯈꯔꯁꯨ ꯃꯍꯤꯁꯦ ꯐꯛꯆꯟꯈꯤꯅꯦꯕꯀꯣ꯫ ꯑꯗꯣ ꯑꯩꯅ ꯊꯝꯖꯔꯤꯕ ꯆꯥꯡꯁꯦ ꯆꯞ ꯆꯥꯖꯔꯦ꯫ ꯑꯁꯨꯃꯥꯏꯅ ꯇꯧꯅ ꯁꯪꯒꯣꯝꯗꯒꯤ ꯆꯥꯛꯍꯧꯒꯤ ꯁꯔꯨꯛꯁꯦ ꯈꯔ ꯈꯔ ꯎꯔꯦ ꯍꯥꯏꯕ ꯀꯥꯟꯗꯣ, ꯑꯗꯨ ꯐꯥꯎꯕꯒꯤ ꯃꯍꯤꯗꯨꯅꯦꯕ ꯑꯩꯅ ꯊꯝꯃꯤꯁꯦ꯫ ꯑꯁꯨꯃꯥꯏꯅ ꯊꯝꯃꯒ ꯕꯗꯥꯝꯁꯤꯡꯁꯨ ꯆꯥꯏꯁꯟꯖꯔꯦ ꯃꯌꯥꯝ꯫ ꯁꯪꯒꯣꯝ ꯈꯤꯔꯁꯦ ꯐꯥꯏꯅꯦꯜꯂꯤ ꯊꯣꯡꯕꯗꯤ ꯂꯣꯏꯔꯦꯀꯣ꯫ ꯊꯣꯡꯕ ꯂꯣꯏꯔꯒ ꯑꯃꯨꯛꯀ ꯑꯃꯨꯛ ꯃꯇꯨꯡꯗ ꯑꯃꯨꯛ ꯑꯩꯅ ꯀꯔꯤ ꯍꯥꯄꯛꯀꯅꯤ ꯍꯥꯏꯗꯣ ꯑꯗꯨ ꯑꯃꯨꯛ ꯃꯌꯥꯝ ꯌꯦꯡꯃꯤꯟꯅꯔꯁꯤ꯫ ꯑꯗꯨꯗꯤ ꯑꯩ ꯏꯪꯉꯕ ꯃꯇꯨꯡꯗ ꯈꯥꯕꯩꯁꯤꯅ ꯁꯨꯃꯥꯏꯅ ꯀꯣꯜꯂꯒ ꯑꯩꯅ ꯈꯥꯏꯗꯣꯛꯆꯔꯦꯕꯀꯣ꯫ ꯏꯪꯊꯔꯒꯗꯤ ꯃꯌꯥꯝ ꯌꯦꯡꯉꯨꯁꯦ, ꯃꯥꯒꯤ ꯀꯂꯔꯁꯦ ꯐꯖꯅ ꯑꯣꯟꯈ꯭ꯔꯦ, ꯄꯔꯄꯜ ꯀꯂꯔ ꯑꯣꯟꯈ꯭ꯔꯦꯕꯀꯣ꯫ ꯃꯆꯨꯁꯦ ꯄꯔꯄꯜ ꯀꯂꯔ ꯑꯣꯜꯂꯒꯗꯤ ꯑꯃꯨꯛ ꯍꯦꯟꯅ ꯁꯥꯊꯤꯅ ꯐꯖꯔꯦ ꯃꯌꯥꯝ꯫ ꯑꯩꯗꯤ ꯄꯨꯔꯥ ꯉꯥꯎꯖꯔꯦ ꯃꯥꯏ ꯀꯂꯔꯁꯦ ꯎꯕꯗ꯫ ꯁꯪꯒꯣꯝ ꯈꯤꯔꯁꯦ ꯁꯥꯊꯤꯅ ꯍꯥꯎꯁꯨ ꯍꯥꯎꯔꯦ, ꯍꯥꯎꯒꯗꯕ ꯃꯥꯟꯗ꯭ꯔꯥ ꯃꯌꯥꯝ? ꯃꯌꯥꯝ ꯍꯥꯏꯕꯤꯔꯛꯑꯣ꯫ ꯑꯗꯣ ꯆꯥꯍꯧ ꯑꯃꯨꯕꯤ ꯍꯥꯏꯀꯣ꯫ ꯑꯗꯣ ꯆꯥꯍꯧ ꯑꯃꯨꯕꯤ ꯍꯥꯏꯗꯣꯏꯔꯥ ꯁꯤꯕꯨ? ꯊꯣꯡꯉ ꯃꯇꯨꯡꯗꯗꯤ ꯄꯔꯄꯜ ꯀꯂꯔ ꯑꯣꯏꯌꯦꯕꯀꯣ꯫ ꯑꯗꯨꯅꯤ ꯃꯌꯥꯝ, ꯃꯌꯥꯝꯅ ꯀꯔꯤ ꯍꯥꯏꯅ ꯍꯥꯏꯅꯕ ꯁꯤꯒꯤ ꯆꯥꯍꯧꯁꯦ ꯍꯥꯏꯕꯤꯔꯛꯑꯣ ꯃꯌꯥꯝ꯫ ꯑꯗꯣ ꯁꯨꯃꯥꯏꯅ ꯈꯥꯏꯗꯣꯛꯆꯔꯦ꯫ ꯑꯁꯨꯃꯥꯏꯅ ꯈꯥꯏꯗꯣꯛꯑ ꯃꯇꯨꯡꯗ ꯍꯦꯟꯅ ꯑꯃꯨꯛ ꯃꯍꯥꯎ ꯂꯩꯅꯕꯒꯤ ꯍꯥꯏꯗꯅ ꯑꯩꯅ ꯌꯨꯕꯤꯒꯤ ꯄꯥꯎꯗꯔꯗꯣ ꯑꯗꯨ ꯈꯔ ꯃꯊꯛꯇ ꯑꯃꯨꯛ ꯁꯨꯃꯥꯏꯅ ꯆꯥꯏꯁꯤꯟꯖꯔꯦꯕꯀꯣ꯫ ꯁꯨꯃꯥꯏꯅ ꯆꯥꯏꯁꯤꯜꯂꯒꯗꯤ ꯍꯣꯔꯦꯟ ꯆꯥꯃꯣꯁꯅ ꯀꯣꯠꯂꯒ ꯆꯥꯕꯗꯗꯤ ꯑꯁꯤꯒꯤ ꯃꯍꯥꯎꯁꯤ ꯑꯃꯨꯛ ꯇꯣꯉꯥꯟꯅ ꯂꯩꯗ, ꯑꯍꯦꯟꯕ ꯃꯍꯥꯎ ꯑꯃ ꯐꯪꯉꯦꯕꯀꯣ꯫ ꯑꯗꯨꯅꯤ ꯃꯌꯥꯝ, ꯑꯩꯅ ꯉꯁꯤꯒꯤ ꯑꯩꯅ ꯆꯥꯍꯧ ꯑꯃꯨꯕꯤꯅ ꯍꯧꯕ ꯃꯤꯇꯩꯒꯤ ꯁꯪꯒꯣꯝ ꯈꯤꯔꯁꯦ ꯀꯔꯤ ꯃꯥꯟꯒꯦ, ꯀꯃꯥꯏꯅ ꯍꯥꯎꯒꯗꯕ ꯃꯥꯟꯕ꯭ꯔꯥ, ꯍꯥꯎꯔꯣꯏꯗꯕ ꯃꯥꯟꯕ꯭ꯔꯥ, ꯑꯗꯨꯁꯨ ꯃꯌꯥꯝꯅ ꯈꯪꯍꯟꯕꯤꯔꯣ ꯈꯔ꯫ ꯑꯗꯣ ꯃꯌꯥꯝ, ꯑꯩꯒꯤ ꯆꯦꯅꯦꯜ ꯑꯁꯤꯕꯨ ꯄ꯭ꯂꯤꯖ ꯂꯥꯏꯛ, ꯁꯤꯌꯔ, ꯁꯕꯁꯀ꯭ꯔꯥꯏꯕ ꯇꯧꯔꯒ ꯁꯞꯄꯣꯔꯠꯁꯨ ꯇꯧꯕꯤꯔꯣ꯫ ꯍꯥꯎꯅꯤ ꯍꯥꯎꯔꯣꯏꯁꯨ ꯈꯪꯍꯟꯕꯤꯔꯣ꯫ ꯃꯊꯪꯗ ꯑꯃꯨꯛ ꯑꯅꯧꯕ ꯚꯤꯗꯤꯑꯣꯗ ꯑꯃꯨꯛ ꯎꯅꯔꯁꯤ ꯃꯌꯥꯝ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯕꯥꯏ ꯃꯌꯥꯝ, thank you ꯃꯌꯥꯝ꯫